ꯑꯅꯧꯕ ꯂꯥꯛꯏꯕ ꯑꯩꯈꯣꯏꯒꯤ Honda ACTIVA OBD2B ꯍꯥꯏꯔꯤꯕ ꯁꯤꯒꯤ ꯒꯥꯔꯤꯁꯤꯗ ꯂꯥꯛꯏꯁꯦ ꯑꯩꯈꯣꯏꯒꯤ ꯃꯦꯟ ꯆꯦꯟꯖꯦꯁꯁꯦ ꯏꯟꯁꯇ꯭ꯔꯨꯃꯦꯟ ꯀ꯭ꯂꯁꯇꯔ ꯔꯣꯝꯗ ꯂꯥꯛꯀꯅꯤ ꯍꯥꯏꯇꯥꯔꯦ ꯃꯥꯒꯤ ꯗꯤꯂꯛꯁ ꯚꯦꯔꯤꯌꯟꯁꯤꯗ ꯁꯣꯝꯒꯤ ꯑꯩ ꯏꯒꯅꯤꯁꯟꯁꯦ ꯑꯣꯟ ꯇꯧꯖꯔꯛꯀꯦ ꯍꯦꯛ ꯑꯣꯟ ꯇꯧꯕ ꯃꯇꯝꯗ ꯉꯁꯥꯏꯒꯤ Hondaꯒꯤ ꯂꯣꯒꯣꯁꯤ ꯑꯃ ꯊꯣꯔꯛꯀꯅꯤꯀꯣ ꯍꯜꯂꯣ ꯃꯌꯥꯝ ꯉꯁꯤ ꯑꯩꯅ ꯂꯩꯖꯔꯤꯕ ꯃꯐꯝ ꯑꯁꯤ ꯑꯩꯈꯣꯏꯒꯤ ꯄꯨꯟꯌꯥꯒꯤ Hondaꯗꯅꯤꯀꯣ ꯁꯤꯗꯩꯁꯤꯗ ꯄꯨꯟꯌꯥ Hondaꯁꯦ ꯃꯐꯝꯁꯦ ꯑꯩꯈꯣꯏꯒꯤ ꯁꯉꯥꯛꯐꯝꯗꯅꯤ ꯁꯉꯥꯛꯐꯝꯒꯤ ꯑꯩꯈꯣꯏꯒꯤ ꯂꯩꯔꯤꯕ ꯑꯩꯈꯣꯏꯒꯤ ꯑꯁꯣꯝꯒꯤ ꯒꯥꯔꯤꯔꯣꯝꯒꯤ ꯃꯦꯟ ꯗꯤꯂꯔꯒꯤ ꯁꯤꯒꯤꯅ ꯁꯉꯥꯛꯐꯝ ꯕ꯭ꯔꯥꯟꯁ ꯑꯣꯏꯗꯣꯏꯅꯤꯀꯣ ꯁꯤꯗꯩꯁꯤꯗ ꯑꯩꯅ ꯂꯥꯛꯆꯔꯤꯕꯁꯦ ꯃꯌꯥꯝꯗ ꯑꯞꯗꯦꯠ ꯑꯃ ꯄꯤꯖꯒꯦ ꯂꯥꯛꯆꯅꯤ ꯃꯌꯥꯝ ꯁꯤꯗꯩꯁꯤꯗ ꯃꯌꯥꯝꯒꯤ ꯃꯥꯡꯗ ꯎꯕꯤꯔꯤꯕꯁꯦ ꯑꯩꯈꯣꯏꯒꯤ 2025ꯀꯤ Honda ACTIVA 110cc ꯑꯞꯗꯦꯠꯅꯤꯀꯣ ꯁꯤꯗꯩ ꯄꯨꯔꯤꯁꯦ ꯑꯗꯣ ꯁꯤꯗꯩꯁꯤꯗ ꯉꯁꯥꯏꯒꯤ ꯍꯥꯟꯅꯒꯤ ꯂꯩꯔꯝꯃꯤꯕꯗꯨꯗꯒꯤ ꯆꯦꯟꯖꯦꯁꯁꯦ ꯀꯔꯤ ꯀꯔꯤ ꯂꯩꯕꯒꯦ ꯍꯥꯏꯕꯗꯣ ꯑꯩ ꯃꯌꯥꯝꯗ ꯈꯪꯍꯟꯖꯔꯛꯀꯦ ꯑꯗꯨꯒ ꯉꯁꯥꯏꯒꯤ ꯂꯩꯔꯤꯕ ꯑꯩꯈꯣꯏꯒꯤ ACTIVAꯁꯦ ꯍꯥꯟꯅꯒꯤ ꯂꯥꯛꯄ ꯚꯦꯔꯤꯌꯟ ꯑꯍꯨꯝꯃꯛꯇ ꯑꯗꯨꯝ ꯂꯥꯛꯀꯅꯤꯀꯣ ꯑꯩꯈꯣꯏꯒꯤ ꯁ꯭ꯇꯦꯟꯗꯔꯠ ꯍꯥꯏꯕ ꯑꯃꯅꯦ ꯗꯤꯂꯛꯁ ꯍꯥꯏꯕ ꯑꯃꯅꯦ ꯑꯗꯒꯤ ꯍꯥꯏ ꯁ꯭ꯃꯥꯔꯠ ꯍꯥꯏꯕ ꯑꯃꯅꯦ ꯍꯥꯏꯔꯤꯕ ꯁꯤꯒꯤ ꯚꯦꯔꯤꯌꯟꯁꯤꯃꯛꯇꯗ ꯑꯗꯨꯝ ꯂꯩꯈꯤꯒꯅꯤ ꯑꯗꯣ ꯍꯥꯟꯅꯒꯤ ꯂꯩꯔꯤꯕꯗꯨꯗꯒꯤ ꯆꯦꯟꯖꯦꯁꯁꯦ ꯀꯔꯤ ꯀꯔꯤ ꯂꯩꯕꯒꯦ ꯍꯥꯏꯕꯗꯣ ꯑꯩ ꯇꯣꯉꯥꯟꯕ ꯍꯥꯏꯗꯤ ꯗꯤꯂꯛꯁꯀꯤꯅꯤ ꯑꯗꯒꯤ ꯁ꯭ꯇꯦꯟꯗꯔꯠ ꯑꯃꯁꯨꯡ ꯍꯥꯏ ꯁ꯭ꯃꯥꯔꯠ ꯀꯤꯂꯦꯁ ꯍꯥꯏꯔꯤꯕ ꯁꯤꯒꯤ ꯇꯣꯉꯥꯟꯕ ꯚꯦꯔꯤꯌꯟꯒꯤ ꯍꯥꯏꯇꯥꯔꯦ ꯏꯁꯥꯒꯤ ꯔꯤꯀ꯭ꯋꯥꯏꯔꯃꯦꯟꯒꯤ ꯃꯇꯨꯡ ꯏꯟꯅ ꯏꯁꯥꯒꯤ ꯄꯔꯄꯁꯇꯨꯒꯤ ꯃꯇꯨꯡ ꯏꯟꯅ ꯍꯥꯏꯗꯤ ꯀꯅꯥꯒꯨꯝꯕ ꯑꯩꯈꯣꯏꯒꯤ ꯑꯦꯂꯣꯏꯕꯨ ꯄꯥꯝꯗꯦꯕꯨ ꯍꯥꯏꯔꯁꯨ ꯉꯁꯥꯏꯒꯤ ꯁꯤꯝꯄꯜ ꯑꯣꯏꯕ ꯀ꯭ꯂꯥꯁꯤꯛ ꯑꯣꯏꯕ ꯄꯥꯝꯃꯦ ꯍꯥꯏꯇꯥꯔꯦ ꯁ꯭ꯇꯦꯟꯗꯔꯠꯇ ꯑꯗꯨꯝ ꯂꯧꯖꯒꯦ ꯍꯥꯏꯇꯥꯔꯒꯁꯨ ꯏꯁꯥꯒꯤ ꯔꯤꯀ꯭ꯋꯥꯏꯔꯃꯦꯟꯗꯨ ꯈꯪꯅꯅꯕꯒꯤꯗꯃꯛꯇ ꯑꯩ ꯇꯣꯉꯥꯟꯕ ꯁꯦꯄꯔꯦꯠ ꯚꯤꯗꯤꯑꯣ ꯑꯃꯃꯝ ꯂꯣꯏꯅꯃꯛ ꯁꯦꯝꯖꯔꯛꯀꯦ ꯃꯌꯥꯝ ꯚꯤꯗꯤꯑꯣꯁꯦ ꯃꯈꯥ ꯇꯥꯅ ꯌꯦꯡꯃꯤꯟꯅꯁꯤ ꯃꯌꯥꯝ ꯑꯗꯨꯒ ꯑꯩ ꯑꯍꯥꯟꯕꯗ ꯃꯥꯒꯤ ꯄ꯭ꯔꯥꯏꯁ ꯍꯥꯟꯅ ꯑꯩ ꯃꯌꯥꯝꯗ ꯈꯪꯍꯟꯖꯔꯛꯀꯦꯀꯣ ꯑꯣꯟ ꯔꯣꯗ ꯄ꯭ꯔꯥꯏꯁꯇ ꯑꯩ ꯏꯝꯐꯥꯜꯗ ꯃꯥꯏ ꯍꯥꯏꯖꯔꯛꯀꯦ ꯃꯥꯒꯤ ꯑꯩꯈꯣꯏꯒꯤ ꯂꯥꯛꯏꯕ ꯚꯦꯔꯤꯌꯟꯁꯦ ꯑꯍꯨꯝ ꯂꯥꯛꯀꯅꯤ ꯁ꯭ꯇꯦꯟꯗꯔꯠ ꯍꯥꯏꯕ ꯑꯃꯅꯦ ꯗꯤꯂꯛꯁ ꯍꯥꯏꯕ ꯑꯃꯅꯦ ꯑꯗꯨꯒ ꯍꯥꯏ ꯁ꯭ꯃꯥꯔꯠ ꯍꯥꯏꯕ ꯑꯃꯅꯦ ꯑꯗꯣ ꯁꯤꯗꯩꯁꯤꯗ ꯁ꯭ꯇꯦꯟꯗꯔꯠ ꯚꯦꯔꯤꯌꯟꯁꯤꯗ ꯑꯩꯈꯣꯏꯒꯤ ꯃꯥꯒꯤ ꯄ꯭ꯔꯥꯏꯁ ꯁ꯭ꯇꯥꯔꯇꯤꯡ ꯍꯧꯔꯤꯁꯦ 99,300 ꯃꯌꯥꯗ ꯁꯨꯃꯥꯏꯅ ꯍꯧꯔꯛꯀꯅꯤ ꯑꯗꯨꯒ ꯉꯁꯥꯏꯒꯤ ꯗꯤꯂꯛꯁ ꯚꯦꯔꯤꯌꯟꯁꯤꯗꯅ ꯑꯩꯈꯣꯏꯒꯤ 1,09,200 ꯁꯝꯊꯤꯡ ꯁꯨꯃꯥꯏꯅ ꯂꯥꯛꯀꯅꯤ ꯑꯗꯨꯒ ꯑꯩꯈꯣꯏꯒꯤ ꯍꯩ ꯁ꯭ꯃꯥꯔꯠ ꯍꯥꯏꯔꯤꯕ ꯑꯩꯈꯣꯏꯒꯤ ꯀꯤꯂꯦꯁꯀꯤ ACTIVA ꯚꯦꯔꯤꯌꯟꯗꯨꯗꯅ ꯑꯩꯈꯣꯏꯒꯤ 1,12,300 ꯁꯝꯊꯤꯡ ꯑꯗꯨꯃꯥꯏꯅ ꯂꯥꯛꯀꯅꯤꯀꯣ ꯍꯥꯏꯔꯤꯕ ꯄ꯭ꯔꯥꯏꯁꯁꯤꯡꯁꯦ ꯃꯇꯝ ꯃꯇꯝꯒꯤ ꯑꯗꯨꯝ ꯆꯦꯟꯖꯦꯁ ꯂꯥꯛꯀꯅꯤ ꯁꯤꯖꯤꯅ ꯐꯤꯛꯁ ꯑꯣꯏꯔꯣ ꯍꯧꯖꯤꯛ ꯁꯤꯃꯛꯀꯤ ꯍꯥꯏꯔꯤꯕ ꯑꯩꯅ ꯄ꯭ꯔꯥꯏꯁꯁꯦ ꯂꯩꯈꯤꯒꯅꯤ ꯑꯗꯨꯒ ꯃꯇꯝ ꯃꯇꯝꯒꯤ ꯃꯇꯨꯡ ꯏꯟꯅ ꯑꯞꯗꯦꯠ ꯑꯗꯨꯝ ꯂꯥꯛꯄꯁꯨ ꯌꯥꯏꯀꯣ ꯑꯗꯨꯝ ꯍꯥꯏꯛ ꯇꯧꯔꯛꯄꯁꯨ ꯌꯥꯏ ꯃꯌꯥꯝ ꯑꯍꯥꯟꯕꯗ ꯁꯥꯏꯠꯀꯤ ꯄ꯭ꯔꯣꯐꯥꯏꯜꯗ ꯍꯥꯟꯅ ꯌꯦꯡꯃꯤꯟꯅꯁꯤꯀꯣ ꯁꯥꯏꯠꯀꯤ ꯄ꯭ꯔꯣꯐꯥꯏꯜꯁꯤꯃ ꯁꯨꯃꯥꯏꯅ ꯂꯩꯒꯅꯤꯀꯣ ꯁꯤꯗꯩꯁꯤꯗ ꯆꯦꯟꯖꯦꯁ ꯃꯌꯥꯝ ꯑꯃ ꯎꯕ ꯐꯪꯒꯅꯤꯀꯣ ꯎꯕꯤꯔꯤꯕ ꯑꯩꯈꯣꯏꯒꯤ ꯁꯤꯗꯩꯁꯤꯗ ꯎꯕꯤꯔꯤꯕ ꯚꯦꯔꯤꯌꯟꯁꯤ ꯑꯩꯈꯣꯏꯒꯤ ꯗꯤꯂꯛꯁ ꯚꯦꯔꯤꯌꯟꯅꯤ ꯉꯁꯤ ꯑꯩꯅ ꯅꯝꯖꯔꯤꯕꯁꯦ ꯗꯤꯂꯛꯁ ꯚꯦꯔꯤꯌꯟꯁꯤꯒꯤ ꯚꯤꯗꯤꯑꯣꯁꯤꯃ ꯉꯁꯤ ꯁꯦꯄꯔꯦꯠ ꯅꯝꯖꯔꯛꯀꯦ ꯑꯗꯨꯒ ꯇꯣꯉꯥꯟꯕ ꯑꯩꯈꯣꯏꯒꯤ ꯁ꯭ꯇꯦꯟꯗꯔꯠ ꯚꯦꯔꯤꯌꯟꯗꯨꯃꯁꯨ ꯇꯣꯉꯥꯟꯕ ꯅꯝꯖꯔꯛꯀꯦ ꯑꯗꯒꯤ ꯍꯩ ꯁ꯭ꯃꯥꯔꯠꯀꯤꯗꯨ ꯑꯩ ꯇꯣꯉꯥꯟꯕ ꯅꯝꯖꯔꯛꯀꯦꯀோ ꯑꯗꯣ ꯉꯁꯤꯒꯤꯗꯤ ꯗꯤꯂꯛꯁꯀꯤꯅꯤ ꯁꯤꯗꯩꯁꯤꯗ ꯑꯩꯈꯣꯏꯒꯤ 2025ꯀꯤ ꯑꯞꯗꯦꯠ ꯂꯥꯛꯄꯁꯤda ꯍꯥꯏꯇꯥꯔꯦ ꯁꯤꯗꯩꯁꯤꯗ ꯆꯦꯟꯖꯦꯁ ꯃꯌꯥꯝ ꯑꯃ ꯂꯩꯈ꯭ꯔꯦ ꯁꯤꯗꯩꯁꯤꯗ ꯑꯩꯈꯣꯏꯒꯤ ꯑꯞꯗꯦꯠ ꯂꯥꯛꯏꯁꯦ OBD2B ꯍꯥꯏꯕꯅꯤꯀꯣ ꯁꯤꯗꯁꯨ OBD2B ꯍꯥꯏꯔꯤꯁꯦ ꯑꯇꯩ ꯀꯩꯁꯨ ꯅꯠꯇꯦ ꯉꯁꯥꯏꯒꯤ ꯃꯥꯒꯤ OBD ꯍꯥꯏꯔꯤꯁꯦ ꯑꯩꯈꯣꯏꯒꯤ ꯗꯥꯏꯒꯅꯣꯁꯇꯤꯛ ꯁꯤꯁꯇꯦꯝꯁꯦ ꯑꯞꯒ꯭ꯔꯦꯗ ꯇꯧꯕ ꯍꯥꯏꯇꯥꯔꯦ ꯁꯦꯀꯦꯟ ꯖꯦꯅꯦꯔꯦꯁꯟ ꯂꯥꯛꯄ ꯉꯁꯥꯏꯒꯤ ꯁꯤꯁꯤꯅ ꯀꯃꯥꯏꯅ ꯇꯧꯒꯦ ꯍꯥꯏ ꯀꯥꯟꯗ ꯑꯩꯈꯣꯏꯒꯤ ꯏꯟꯖꯤꯟꯒꯤ ꯀꯝꯄꯣꯅꯦꯟꯗ ꯑꯁꯣꯏꯕ ꯂꯩꯕ꯭ꯔꯥ ꯍꯥꯏꯗꯤ ꯌꯥꯝꯅ ꯃꯣꯅꯤꯇꯔ ꯇꯧꯔꯒ ꯂꯩꯅꯕ ꯍꯥꯏꯇꯥꯔꯦ ꯍꯥꯏꯗꯤ ꯏꯟꯖꯤꯟ ꯀꯝꯄꯣꯅꯦꯟ ꯂꯥꯏꯛ ꯐ꯭ꯌꯨꯑꯦꯜ ꯏꯟꯖꯦꯛꯁꯟ ꯑꯗꯒꯤ ꯏꯃꯤꯁꯟꯒꯤ ꯁꯤꯁꯇꯦꯝꯗ ꯏꯃꯤꯁꯟꯗꯣ ꯂꯥꯟꯅ ꯆꯠꯄ꯭ꯔꯥ ꯍꯥꯏꯕꯅꯆꯤꯡꯕ ꯑꯗꯨꯁꯤꯡꯗꯣ ꯃꯣꯅꯤꯇꯔ ꯇꯧꯅꯕ ꯑꯞꯒ꯭ꯔꯦꯗ ꯂꯥꯛꯄꯅꯤ ꯍꯥꯟꯅ ꯗꯤꯂꯛꯁ ꯚꯦꯔꯤꯌꯟꯁꯤꯗ ꯑꯩ ꯆꯦꯟꯖꯦꯁꯇꯣ ꯑꯩ ꯍꯥꯏꯖꯔꯛꯀꯦ ꯗꯤꯂꯛꯁ ꯚꯦꯔꯤꯌꯟꯁꯤꯗ ꯍꯥꯟꯅ ꯑꯩꯈꯣꯏꯒꯤ ꯁꯤꯗꯩꯁꯤꯗ ꯂꯥꯛꯑꯝꯃꯤꯁꯦ ꯁ꯭ꯇꯤꯜ ꯂꯥꯛꯑꯝꯕꯅꯦꯕ ꯗꯤꯂꯛꯁ ꯚꯦꯔꯤꯌꯟꯁꯤꯗ ꯑꯗꯨꯕꯨ ꯍꯧꯖꯤꯛꯇꯤ ꯉꯁꯥꯏꯒꯤ ꯑꯦꯂꯣꯏ ꯋꯤꯜꯁ ꯑꯣꯏꯅ ꯂꯥꯛꯈ꯭ꯔꯦ ꯑꯦꯂꯣꯏꯁꯦ ꯄꯨꯔꯥ ꯕ꯭ꯂꯦꯛ ꯀꯂꯔꯗ ꯁꯨꯃꯥꯏꯅ ꯂꯥꯛꯑꯦꯀꯣ ꯍꯥꯟꯅ ꯍꯩ ꯁ꯭ꯃꯥꯔꯠ ꯈꯛꯇꯅꯦ ꯑꯦꯂꯣꯏ ꯂꯥꯛꯑꯝꯃꯤꯁꯦ ꯑꯗꯨꯒ ꯍꯧꯖꯤꯛꯁꯤꯅ ꯗꯤꯂꯛꯁꯁꯤꯗ ꯍꯥꯏꯇꯥꯔꯦ ꯑꯦꯂꯣꯏ ꯆꯦꯟꯖꯦꯁ ꯂꯥꯛꯑꯦ ꯑꯗꯨꯒ ꯁꯤꯗꯩꯁꯤꯗ ꯍꯦꯠꯂꯥꯏꯠꯇꯁꯨ ꯈꯤꯇꯪ ꯆꯦꯟꯖꯦꯁ ꯂꯥꯛꯀꯅꯤ ꯃꯥꯒꯤ ꯏꯅꯔ ꯍꯥꯎꯁꯤꯡꯗ ꯍꯥꯏꯇꯥꯔꯦ ꯍꯥꯟꯅ LED ꯑꯗꯨꯝ ꯂꯩꯕꯅꯦ ꯍꯧꯖꯤꯛꯁꯨ LED ꯑꯗꯨꯝ ꯂꯥꯛꯏ ꯑꯗꯨꯕꯨ ꯁꯤꯒꯤ ꯈꯤꯇꯪ ꯁ꯭ꯇꯥꯏꯜ ꯏꯅꯔ ꯍꯥꯎꯁꯤꯡꯁꯦ ꯁꯤꯗꯩꯁꯤꯗ ꯑꯩꯈꯣꯏꯒꯤ ꯆꯦꯟꯖꯦꯁ ꯈꯔ ꯂꯥꯛꯀꯅꯤ ꯑꯗꯨꯒ ꯁꯤꯒꯤ ꯃꯈꯥꯁꯤꯗ ꯑꯩꯈꯣꯏꯒꯤ LEDꯒꯤ DRL ꯑꯃ ꯁꯨꯃꯥꯏꯅ ꯎꯕ ꯐꯪꯒꯅꯤꯀꯣ ꯑꯗꯨꯒ ꯁꯥꯏꯠ ꯂꯣꯝꯗ ꯁꯤꯗꯩꯁꯤꯗ ꯑꯩꯈꯣꯏꯒꯤ ꯍꯦꯂꯣꯖꯦꯟꯒꯤ ꯏꯟꯗꯤꯀꯦꯇꯔ ꯑꯅꯤꯃꯛ ꯁꯨꯃꯥꯏꯅ ꯌꯥꯎꯔꯛꯀꯅꯤꯀꯣ ꯃꯃꯥꯡꯒꯤ ꯄ꯭ꯔꯣꯐꯥꯏꯜꯁꯤꯃ ꯁꯨꯃꯥꯏꯅ ꯂꯩꯒꯅꯤ ꯑꯗꯨꯒ ꯁꯤꯒꯤ ꯃꯈꯥꯔꯣꯝꯗ ꯂꯥꯛꯄ ꯃꯇꯝꯗ ꯍꯣꯟꯗꯥꯒꯤ ꯑꯩꯈꯣꯏꯒꯤ ꯃꯥꯒꯤ ꯃꯤꯡꯁꯤꯃ ꯁꯤ ꯂꯩꯔꯦ ꯁꯤꯗꯩꯁꯤꯗ ꯅꯝꯕꯔ ꯄ꯭ꯂꯦꯠ ꯍꯥꯞꯅꯕ ꯂꯩꯔꯦꯀꯣ ꯁꯤꯒꯤ ꯁꯥꯏꯠꯁꯤꯗ ꯑꯩꯈꯣꯏꯒꯤ ꯀ꯭ꯔꯣꯝ ꯐꯤꯅꯤꯁ ꯑꯃ ꯁꯤꯗꯩꯁꯤꯗ ꯄꯤꯔꯤ ꯑꯩꯈꯣই ꯍꯥꯟꯅꯁꯨ ꯑꯗꯨꯝ ꯄꯤꯕꯗꯨꯅꯤ ꯊꯣꯏꯗꯣꯛꯄ ꯑꯍꯣꯡꯕ ꯂꯩꯇꯦ ꯑꯗꯨꯒ ꯁꯤꯒꯤꯁꯦ ꯐꯥꯏꯕꯔꯅꯤ ꯃꯊꯛꯁꯨ ꯐꯥꯏꯕꯔꯅꯤꯀꯣ ꯑꯗꯨꯒ ꯁꯤꯒꯤ ꯁꯥꯏꯠ ꯍꯥꯟꯅꯒꯤ ꯂꯥꯛꯄ ꯑꯩꯈꯣꯏꯒꯤ ꯃꯦꯇꯜꯗꯣ ꯂꯣꯏꯅꯃꯛ ꯃꯦꯇꯜ ꯑꯣꯏꯒꯅꯤ ꯁꯤꯒꯤ ꯐꯦꯟꯗꯔꯁꯤꯁꯨ ꯃꯦꯇꯜꯅꯤꯀꯣ ꯑꯗꯨꯒ ꯁꯤꯒꯤ ꯃꯃꯥꯡꯗ ꯑꯩꯈꯣꯏꯒꯤ ꯀ꯭ꯂꯦꯗꯤꯡ ꯃꯆꯥ ꯑꯃ ꯄꯤꯔꯦ ꯍꯥꯏꯇꯥꯔꯦ ꯑꯩꯈꯣꯏꯒꯤ ꯁ꯭ꯀ꯭ꯔꯦꯆꯀꯨꯝꯕ ꯂꯩꯇꯅꯕ ꯍꯥꯏꯇꯥꯔꯦ ꯁꯨꯃꯥꯏꯅ ꯂꯥꯛꯀꯅꯤ ꯃꯌꯥꯝꯗꯨꯒ ꯑꯩ ꯃꯥꯒꯤ ꯁꯁꯄꯦꯟꯁꯟ ꯂꯣꯝꯗ ꯂꯥꯛꯆꯒꯦ ꯃꯥꯒꯤ ꯁꯁꯄꯦꯟꯁꯟꯁꯦ ꯃꯃꯥꯡꯒꯤꯁꯦ ꯑꯩꯈꯣꯏꯒꯤ ꯇꯦꯂꯦꯁꯀꯣꯄꯤꯛ ꯁꯁꯄꯦꯟꯁꯟ ꯂꯥꯛꯀꯅꯤꯀꯣ ꯁꯤꯗꯩꯁꯤ ꯃꯃꯥꯡꯁꯤꯗ ꯑꯗꯨꯒ ꯃꯅꯤꯡꯗꯅ ꯑꯩꯈꯣꯏꯒꯤ ꯌꯨꯅꯤꯠ ꯑꯃꯈꯛꯇ ꯌꯥꯎꯔꯛꯀꯅꯤ ꯁꯁꯄꯦꯟꯁꯟꯁꯦ ꯁꯤꯗꯩꯁꯤꯗ 3 ꯑꯦꯗꯖꯁꯇꯦꯕꯜ ꯁꯨꯃꯥꯏꯅ ꯁꯄ꯭ꯔꯤꯡ ꯂꯣꯗ ꯁꯨꯃꯥꯏꯅ ꯁꯁꯄꯦꯟꯁꯟ ꯑꯃ ꯌꯥꯎꯔꯛꯀꯅꯤꯀꯣ ꯑꯗꯨꯒ ꯃꯥꯒꯤ ꯕ꯭ꯔꯦꯀꯤꯡ ꯁꯤꯁꯇꯦꯝꯁꯦ ꯃꯅꯤꯡꯗ ꯑꯗꯨꯝ ꯑꯩꯈꯣꯏꯒꯤ ꯗ꯭ꯔꯝ ꯕ꯭ꯔꯦꯛ ꯂꯥꯛꯀꯅꯤ ꯃꯅꯤꯡꯒꯤ ꯗ꯭ꯔꯝ ꯕ꯭ꯔꯦꯛꯁꯦ 130mm ꯗ꯭ꯔꯝ ꯕ꯭ꯔꯦꯛꯅꯤ ꯑꯗꯨꯒ ꯃꯃꯥꯡꯗꯁꯨ ꯑꯗꯨꯝ ꯑꯩꯈꯣꯏꯒꯤ 130mm ꯗ꯭ꯔम ꯕ꯭ꯔꯦꯛ ꯑꯣꯏꯒꯅꯤꯀꯣ ꯑꯗꯨꯒ ꯃꯥꯒꯤ ꯕ꯭ꯔꯦꯛꯁꯤꯡ ꯁꯤꯁꯇꯦꯝꯁꯦ ꯍꯥꯟꯅꯁꯨ ꯑꯗꯨꯝ ꯂꯥꯛꯈꯤꯕ ꯍꯥꯏꯇꯥꯔꯦ ꯀꯣꯝꯕꯤ ꯕ꯭ꯔꯦꯛ ꯁꯤꯁꯇꯦꯝꯗꯣ ꯑꯗꯨꯒꯤ ꯁꯤꯁꯇꯦꯝꯁꯨ ꯃꯗꯨ ꯁꯤꯗꯩꯗ ꯂꯩꯒꯅꯤꯀꯣ ꯑꯗꯨꯒ ꯃꯥꯒꯤ
alloy gi design sima changes lakani adu magi tire simadi akoi gi MRF tire lakani ko adu mamangdana akoi gi 90 by 90 12 inch ki alloy wheels lakani adu magi tire profile sina 90 by 90 oitoni ko adu 12 inch ki tire ni slide se adu maning lom dana masai maning lom da lakuma tamda sidai maning da jo akoi gi MRF ki nylon grip ki tire ni ko adu magi maning gi tire size sina 90 by 100 10 inch ki mamangdana 12 inch ni adu maning dana 10 inch ni sidai tire lai se ko adu sidai akoi gi self start amasung sidai kick start yaukani kick yaukani self start yaukani ko adu sidai mamang akoi gi full stand am yaukani agi side stand amaju sidai yaukani ko adu magi akoi ground clearance adum changes to na lete 162 mm gi ground clearance lakani ko adu magi wheel base na 1260 gi wheel base lakani sidai lay se adu magi seat height sina 765 mm gi seat height lakani sidai even short height rider zo adum loina mak thauba yarni ko haidi anemba wam kha roi adum activa je adum loina mak thauba yarni hai tare adu sidai akoi gi exhaust lom lak matunda sidai magi exhaust se sumaina ugani ko sidai metal na sidai car am su piri adu sidai akoi gi pillion gi tongna bagi da makta magi footrest sidai akoi gi rubber na cover tawga sumaina lagani ko mai laigani adu sigi side se zu adum metal oiribni ko sidai activa magi akoi gi 3D gi mong de sidai activa hana ibudum mai sum idi haita mamang sidai lakse mamang gi magi makha gi akoi gi footrest mom je sidai da sumaina yam chong yakani even akoi gi gas cylinder bo adum thamba adum chan mani ko adu si makharom na lakbu da phuk am yakani mamang da phuk am yakani ko adu magi so gi design sima sumaina u phangani ko magi so gi design ja sidai da Honda gi logo lere makha da Honda magi i lere ko adu so je ani sumain be kani hana u gi ba adu gi chamana na dum u ni haitar adu sidai da mayam lay ko sijina akoi gi lok tong na buduni adu sigi ngasai gi lay riba maning da yar bijina sumain tor ga mu open tok deni ko asidai da akoi gi fuel leak ki hangno na ba adagi ngasai gi seat hangno na bu doi miyam khang jar ke sigi pa tham kan da seat che sumaina dum hang pa ka ni adu magi storage se akoi gi 18 liters ki magi seat capacity ni sele se maning gi liter sigi ko adu sidai da akoi gi lem nung kemta yaw roi sidai da akoi gi half face helmet amanu half ya gani full size ti ajo half ya da ne si mathak sida lak matam da sidai da akoi gi tool kits lere sidai screwdriver adagi sidai da akoi gi kaino lok thona ba ko sidai da range amu sidai da happy daga sidai da namu matam da maning gi foil lid se foil lid ki sumaina hang dor kani ko sumaina cover auji ayamba sumaina loi tona bani sidai da akoi gi magi fuel lid se sumaina lakani adu magi fuel capacity jina 5.3 liters ki fuel tank capacity lakani ko maning mo ma je maning gi design jima dum sumaina lai gani ko hana da gi changes thoidokpa lai roi sidai da maning da lakma tam da sidai da ai mayam na ujar ke sidai da akoi gi E20 sidai da sticker u phangani ko akoi gi ethanol yauba akoi gi fuel du sidai da dum sigi BS6 phase 2 gi sidai compliant or engine ne ba adu duna sigi ethanol yauba akoi gi fuel du sidai dum hapa yare haine ko adu sidai da akoi telen lom da lakma dum da magi telem je sigi dum halogen design dum lai gani adu indicator je halogen dum lakni ko adu sigi makha da lakma dum da sidai da reflector am pir kani sidai da number plate ki housing sida piri ko hana gi lai ba design ni kaisu thudokpa hen ba changes lai ti hai tar maning lom da lakma dum da मैम लोग मागी स्टार्ट तौबजे मागी अखोगी एग्जॉस्ट नोट ए मैम ताहान जरके को अदुम साइना स्टार नि हैपे तामिनसी मैम मथंग द सिको ए इंजिन लोम द लाक जके को मागी इंजिन जे अखोगी मरुइना सिदे जे इंजिन जी सोइना सुजुक चेंजेस लाइते मागी इंजिन जे अखोगी 110 सीसी की इंजिन नि अदु सिदे मागी मैक्सिमम पावर प्रोड्यूस तौना 7.99 PS की पावर प्रोड्यूस तौई अदुगा मागी टॉर्क सिना 9.05 न्यूटन मीटर टॉर्क प्रोड्यूस तौई को सिदे अखोगी सिंगल सिलिंडर नि अदुगा एयर कूल फ्यूल इंजेक्शन इंजिन ओइदोनि सिदे लाइसे को
ꯃꯌꯥꯝ ꯁꯤꯗꯩꯁꯤꯗ ꯏꯟꯁꯇ꯭ꯔꯨꯃꯦꯟ ꯀ꯭ꯂꯁꯇꯔ ꯔꯣꯝꯗ ꯑꯃꯨꯛ ꯌꯦꯡꯃꯤꯟꯅꯔꯁꯤ ꯈ꯭ꯋꯥꯏꯗꯒꯤ ꯑꯅꯧꯕ ꯂꯥꯛꯏꯕ ꯑꯩꯈꯣꯏꯒꯤ Honda ACTIVA OBD 2B ꯍꯥꯏꯔꯤꯕ ꯁꯤꯒꯤ ꯒꯥꯔꯤꯁꯤꯗ ꯂꯥꯛꯏꯁꯦ ꯑꯩꯈꯣꯏꯒꯤ ꯃꯦꯟ ꯆꯦꯟꯖꯦꯁꯁꯦ ꯏꯟꯁꯇ꯭ꯔꯨꯃꯦꯟ ꯀ꯭ꯂꯁꯇꯔ ꯔꯣꯝꯗ ꯂꯥꯛꯀꯅꯤ ꯍꯥꯏꯇꯥꯔꯦ ꯃꯥꯒꯤ DLX ꯚꯦꯔꯤꯌꯟꯁꯤꯗ ꯁꯣꯝꯒꯤ ꯑꯩ ꯏꯒꯅꯤꯁꯟꯁꯦ ꯑꯣꯟ ꯇꯧꯖꯔꯛꯀꯦ ꯍꯦꯛ ꯑꯣꯟ ꯇꯧꯕ ꯃꯇꯝꯗ ꯉꯁꯥꯏꯒꯤ Hondaꯒꯤ ꯂꯣꯒꯣꯁꯤ ꯑꯃ ꯊꯣꯔꯛꯀꯅꯤꯀꯣ ꯁꯤꯒꯤ ꯃꯇꯨꯡꯗ ꯁꯤꯗꯩꯁꯤꯗ ꯑꯩꯈꯣꯏꯒꯤ ꯐꯨꯜꯂꯤ ꯗꯤꯖꯤꯇꯦꯜ ꯏꯟꯁꯇ꯭ꯔꯨꯃꯦꯟ ꯀ꯭ꯂꯁꯇꯔ ꯂꯥꯛꯀꯅꯤ ꯁꯤꯗꯩꯁꯤꯗ ꯑꯩꯈꯣꯏꯒꯤ 4.2 इंच की TFT कलर डिस्प्ले ने सिदे उरीको अगर साइड अगर लाप सिदे अखोगी पास लाट यावरकनीको अप डाउन सिगी अखोगी हाई बीम लो बीम की स्टे सिगी मागी TFT से कंट्रोल तौनगे सिदे जॉयस्टिक अमा यावरकनीको सिदे साइड नम सिगी फॉयल की थोरकनी साइड नम मागी रेंज अदि जॉयस्टिक से लोइनमक सानबा यारेको साइड चप सूमाय लाखनी मखाद नम किलोमीटर अदगी सेटिंग जो फंक्शन यावरकनी फंक्शन अदगी ऑटो ट्रिप ए ऑटो रिसेट अदगी इको इंडिकेटर की सूमाय यावरकनी अदगी सिदे डिस्प्ले टाइप अदगी ब्राइटनेस सिदे अखोगी मैनुअल अमसुंग ऑटो दा थंबे ब्राइटनेस से मैनुअल दा सूमाय चके हाय ताय सूमाय लेखतपा सूमाय तौगा लेखतपा याम थिना गालेको ऑटो दा सेट तौसी तो ले अदगी थीम जे सूमाय डार्क अमसुंग लाइट ऑटो थंबना फरे फेवरेट इन्फॉर्मेशन सूमाय लेने हाय तारे जनरल दा लाख जनरल दा डेट एंड टाइम यूनिट रिस्टोर डिफॉल्ट अदगी सर्विस लाख मेंटेनेंस सिस्टम इन्फॉर्मेशन हाइब मैम जिंजे लोइनमक सिदे उफंग हाय तारे सिदे अखोगी इको मोड की सिदे लेरे अदगी RPM की सिदे मीटर शो तौकनी अदो सिदे डिजिटली अखोगी मागी स्पीडोमीटर सिदे लेरेको अदगी सिदे फ्यूल गैस अदगी टोटल 12 किलोमीटर ओडोमीटर लेरे अदगी सिदे टाइम सूमाय ले हाय तारे अदगी साइड रोम मागी कंट्रोल तौनब जॉयस्टिक से लेने ममांगी मनिंगी सिग्नल की अखोई कंट्रोल से लेरम ममांग हॉर्न की लेरेको याम मेन चेंजेस लाइजे अखोई इंजिन आइडल स्टार्ट स्टॉप स्विच अम यावरेको मागी अखोई स्टार्ट तौब है तारे अखोई साइलेंस स्टार्ट अखोई मखोन थोक्तबि स्टार्ट तौबदो अदुमाय लाखनीको ए ऑफ ताजे इंजिन आइडल स्टार्ट स्टॉप बटन हायनेबो सिदे कईगुम अखोई ट्रैफिक दा कई दा अखोई खाबा मतुंदा अखोई गाड़ी से अदुम मसा मतंदा मुच्चगिगनीको अदुगा अखोई मागे थ्रोटल जे हेक ट्विस्ट तौब मतंदा मसा मतंदा अदुम इंजिन जे स्टार्ट तौकरने हाय ताने सोना हायकान अखोई गाड़ी चोबदि यावबो इंजिन आइडल स्टार्ट स्टॉप बटन हायरिबो अदुमायना स्टार्ट तौबो याबगी फीचर दुने सिदे गाड़ी मचादा हपचल लेइसेको सुमाय लेगनी मेन चेंजेस ती सिनीको ngaki hana mamang da laktaba yarok se alloy ma hapchale deluxe variant sida adagi sida TFT display hapchale ko aduga sida dum tubeless tire se dum tubeless tire oidini ko adagi mamang lom da inner housing da kitang design khar khenar ko haitare smaina ma laigini ko sini ko aduga ngasagi अखोगी मागी बेस वेरिएंट हाय तारे स्टैंडर्ड वेरिएंट दुदी एलोय यावरोय अदुगी चेंजेस तु जै मैम दा हाइजरकेबको सुमायना लेगनी हाय तारे सिनिको अदुगा ममांगी स्टोरेज रोम लाख मतम जै मैम दा हाइजरके सिदे स्टोरेज रोम लाख मतम दा सिदे सिदा अखोगी USB टाइप C की चार्जिंग पोर्ट अमसु उबो फंगनीको सिजे अखोई स्टैंडर्ड वेरिएंट यावरोय असिगी दा अखोगी स्टार्स तौरगा सिदे फोन स्टोरेज तौ यारे अदुगा अखोगी वाटर बोतल होल्डर लीटर अमगी चांग अदु सिदे दा हापा चनबगी प्रैक्टिकलिटी रोम दा लाख मतम जो यामना अपग्रेड लाई हाय तारे सुमाय लेगनीको मैम गाड़ी से अखोई अकुबो खमिनिंगा जो डिस्क्रिप्शन दा नंबर हापचारमगे अदुदि कॉल तौरगा अदुम खमबि यागनीको अदुगा गाड़ी दी अदुम लोइनमक अवेलेबल ओइगनीको अदुम लाखबिरगा अदुम लोइ लौबि यागनी मफम जिना अखोगी संगाखम दनिको संगाखम हेक अखोगी ट्रैफिक पॉइंट लैबा सोमदा चखिबदना असागी लैबा अखोगी कोइंग रोम दे लाखबा हाइतारे अदुगा लेफ्ट राइट साइड रोम जदना अखोई चिंगरो चखिबा अदि होटल लंचिन बा लैबा अदुगी हेक मनाक्तनी हेक सिगी असागी ट्रैफिक पॉइंट क्रॉसिंग लैबा हाइतारे अदुगी हेक मनाक्तनी को इरा लाइन खंगमनी अदुदे अदुम लाक्सन बिरो अदुगा इसागी पाम याव नोसन बिरो को मैम वीडियो से नुआइबरगदि लाइक एंड सब्सक्राइब तौबिरमो अदुग मथंगी वीडियो दो थेंगनासेको बाय टेक केयर